ꯑꯍꯥꯟꯕꯃꯛꯇꯗ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ. ꯉꯁꯤꯁꯨ ꯃꯌꯥꯝꯒꯤꯗꯃꯛꯇ ꯑꯣꯛꯇꯕꯤ ꯅꯨꯄꯤ ꯂꯧꯕ ꯍꯥꯏꯕ ꯋꯥꯔꯤ ꯑꯁꯤꯒꯤ ꯑꯅꯤꯁꯨꯕ ꯁꯔꯨꯛ ꯄꯨꯗꯨꯅ ꯂꯥꯛꯆꯔꯦ. ꯋꯥꯔꯤ ꯑꯁꯤ ꯀ꯭ꯔꯥꯏꯝꯒꯤ ꯋꯥꯔꯤ ꯑꯃꯈꯛꯅꯤ. ꯀ꯭ꯔꯥꯏꯝ ꯇꯧꯕ ꯃꯇꯝꯗ ꯀꯌꯥ ꯃꯥꯡꯖꯕꯒꯦ ꯍꯥꯏꯕꯗꯨ ꯎꯠꯅꯤꯡꯕꯒꯤ ꯑꯏꯕꯅ ꯋꯥꯔꯤ ꯑꯁꯤꯕꯨ ꯁꯥꯒꯠꯇꯨꯅ ꯏꯖꯕꯅꯤ. ꯋꯥꯔꯤ ꯑꯁꯤꯕꯨ ꯄꯥꯊꯣꯛꯆꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ. ꯑꯃꯗꯤ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯦꯌꯔ ꯑꯃꯗꯤ ꯁꯕꯁꯀ꯭ꯔꯥꯏꯕ ꯇꯧꯕꯤꯌꯨ. ꯑꯗꯨꯗꯤ ꯃꯌꯥꯝ, ꯑꯣꯛꯇꯕꯤ ꯅꯨꯄꯤ ꯂꯧꯕ ꯍꯥꯏꯕ ꯋꯥꯔꯤ ꯑꯁꯤꯒꯤ ꯑꯅꯤꯁꯨꯕ ꯁꯔꯨꯛ ꯁꯔꯒ ꯃꯥꯟꯕ ꯅꯣꯔꯣꯛ, ꯋꯥꯔꯤ ꯑꯁꯤ ꯃꯌꯥꯝ ꯄꯨꯟꯅ ꯇꯥꯃꯤꯟꯅꯔꯁꯤ. ꯃꯆꯥ ꯂꯩꯔꯕꯤ ꯆꯍꯤ 30 ꯍꯦꯜꯂꯕꯤ ꯇꯅꯧꯕꯤ ꯐꯖꯅ ꯁꯦꯠꯊꯣꯛ ꯆꯥꯊꯣꯔꯛꯑꯕꯗꯤ ꯂꯩꯁꯥꯕꯤ ꯑꯃꯅ ꯀꯩꯗꯧꯅꯤ? ꯁꯛꯅꯒ ꯐꯖꯕꯅꯤ, ꯆꯨꯡ ꯐꯤꯔꯥꯅꯒ ꯆꯥꯕꯅꯤ, ꯂꯩꯁꯥꯕꯤꯗ ꯂꯩꯁꯥꯕꯤꯒꯨꯝꯃꯤ. ꯐꯖꯅ ꯁꯦꯠ ꯆꯥꯔꯒ ꯊꯣꯛꯂꯛꯄ ꯃꯇꯝꯗ ꯀꯅꯥꯅꯁꯨ ꯃꯥꯕꯨ ꯃꯧꯅꯤ, ꯃꯆꯥ ꯂꯩꯔꯦ ꯍꯥꯏꯕ ꯉꯝꯂꯣꯏ. ꯑꯗꯨꯒ ꯇꯁꯦꯡꯅ ꯃꯧꯅꯤ, ꯃꯆꯥ ꯂꯩꯕꯤꯅꯤ ꯍꯥꯏꯅ ꯈꯪꯂꯕꯁꯨ ꯃꯥꯕꯨ ꯂꯧꯕꯤꯅꯕ ꯅꯨꯄꯥ ꯋꯥꯠꯂꯣꯏ. ꯀꯔꯤꯅ ꯍꯥꯏꯕꯕꯨ ꯃꯍꯥꯛ ꯏꯔꯥꯡ ꯄꯨꯕꯤ, ꯏꯔꯥꯡ ꯁꯛꯆꯦꯟꯕꯤ ꯅꯨꯄꯤ ꯑꯃꯈꯛꯅꯤ. ꯃꯥꯒꯤ ꯃꯤꯆꯤ ꯑꯃꯅ, ꯃꯤꯅꯣꯛ ꯑꯃꯅ ꯅꯨꯄꯥ ꯅꯍꯥꯕꯨ ꯂꯥꯏꯅ ꯐꯥꯕ ꯉꯝꯃꯤ. ꯃꯧ ꯑꯃ ꯑꯣꯏꯕ ꯍꯥꯏꯕꯁꯤ ꯃꯁꯥꯗ ꯐꯤ ꯃꯇꯦꯛ ꯑꯃ ꯏꯔꯣꯏꯇ ꯂꯣꯏꯅꯒꯗꯕꯅꯤ ꯍꯥꯏꯕꯁꯤ ꯃꯥꯒꯤ ꯋꯥꯈꯟꯗ ꯂꯩꯇꯦ. ꯃꯇꯝ ꯂꯩꯕ ꯈꯤꯕꯤꯛꯇ ꯐꯤ ꯏꯟꯗꯅ ꯈꯨꯠꯈꯥ ꯁꯦꯠꯇꯨꯅ ꯂꯩ. ꯂꯩꯁꯥꯕꯤ ꯁꯥꯗꯨꯅ ꯂꯩꯁꯥꯕꯤꯁꯤꯡꯒ ꯌꯥꯝꯅ ꯂꯩꯃꯤꯟꯅꯅꯤꯡꯉꯤ. ꯐꯔꯕꯁꯨ ꯐꯠꯇ꯭ꯔꯕꯁꯨ ꯃꯍꯥꯛ ꯑꯉꯥꯡꯗ ꯑꯉꯥꯡꯃꯛꯇꯤ ꯅꯠꯇ꯭ꯔꯦ. ꯆꯍꯤ 30 ꯍꯦꯜꯂꯕꯤ ꯃꯆꯥ ꯂꯩꯔꯕꯤ ꯃꯧꯅꯤ. ꯑꯗꯨꯕꯨ ꯀꯔꯤꯗꯤ ꯎꯄꯥꯏ ꯂꯩ? ꯈꯟꯊꯒꯗꯕ ꯃꯥꯅ ꯈꯟꯊꯗ꯭ꯔꯕꯅꯤꯅ. ꯇꯧꯕꯒꯤꯕꯨꯗꯤ ꯃꯉꯣꯟꯗ ꯉꯥꯡꯕꯤꯅꯕ, ꯍꯥꯏꯕꯤꯅꯕ ꯃꯅꯦꯝ ꯃꯀꯨ ꯍꯥꯏꯕꯗꯨ ꯂꯩꯇ꯭ꯔꯦ. ꯃꯥꯅ ꯑꯍꯟꯅꯤ. ꯂꯩꯔꯤꯕ ꯅꯨꯄꯥ ꯑꯅꯤꯗꯨꯁꯨ ꯃꯥꯒꯤ ꯃꯈꯥ ꯊꯥꯕ ꯉꯥꯛꯇꯅꯤ. ꯀꯔꯝꯅ ꯃꯉꯣꯟꯗ ꯍꯪꯀꯠꯅ ꯉꯥꯡꯂꯨꯅꯤ? ꯑꯁꯨꯝꯅ ꯃꯧ ꯑꯣꯏꯔꯒ ꯄꯪꯁꯦꯠ ꯁꯦꯠ ꯄꯪꯆꯥ ꯆꯥꯕ ꯍꯥꯏꯕꯁꯤ ꯇꯅꯧꯕꯤ ꯈꯛꯇꯒꯤ ꯋꯥ ꯉꯥꯛꯁꯨ ꯅꯠꯇꯦ. ꯃꯅꯦꯝ ꯃꯀꯨ ꯁꯨꯅ ꯂꯩꯔꯤꯕ ꯍꯧꯖꯤꯛꯀꯥꯟꯒꯤ ꯃꯧ ꯑꯌꯥꯝꯕꯗꯨꯁꯨꯅꯤ. ꯀꯅꯥꯅ ꯀꯩꯗꯧꯖꯔꯒꯗꯕꯅꯣ ꯍꯥꯏꯕꯒꯤ ꯃꯇꯥꯒꯨꯝ ꯃꯇꯩ ꯎꯔꯕ ꯐꯥꯎꯕꯗ ꯃꯀꯣꯛ ꯈꯨꯝꯒꯅꯤ. ꯀꯔꯤ ꯕꯦꯕꯥꯔ ꯇꯧꯒꯅꯤ ꯍꯥꯏꯕꯁꯤ ꯈꯪꯅꯗ꯭ꯔꯦ. ꯍꯥꯏꯔꯨꯔꯒꯗꯤ ꯆꯥꯎꯈꯠꯂꯛꯄꯅꯅꯤ, ꯃꯇꯝꯅ ꯄꯨꯔꯛꯄ ꯑꯍꯣꯡꯕꯅꯤ ꯍꯥꯏꯅ ꯍꯥꯏꯔꯛꯀꯅꯤ. ꯑꯗꯨꯅꯗꯤ ꯇꯥꯍꯩꯗꯕ ꯇꯥꯕ, ꯎꯍꯩꯗꯕ ꯎꯕ ꯍꯥꯏꯕꯁꯤ ꯃꯁꯥꯅ ꯇꯥꯕꯅꯤ. ꯃꯁꯦ ꯃꯇꯝꯅ ꯄꯨꯔꯛꯄ ꯑꯍꯣꯡꯕꯁꯤꯅꯅꯤ. ꯁꯥ ꯎꯆꯦꯛꯀꯤ ꯃꯇꯧꯒꯨꯝ ꯏꯀꯥꯏ-ꯏꯀꯤ, ꯑꯆꯣꯞ ꯑꯔꯦꯝ ꯈꯪꯅꯔꯛꯇ꯭ꯔꯤꯕꯁꯤ ꯃꯇꯝꯅ ꯄꯨꯔꯛꯄ ꯆꯥꯎꯈꯠꯄ ꯃꯣꯕꯥꯏꯜꯒꯤ ꯖꯨꯒꯁꯤꯗꯅꯤ. ꯑꯃꯨꯛꯇ ꯇꯥꯔꯛꯇ꯭ꯔꯤꯕ ꯀꯌꯥ ꯇꯥꯟꯅꯔꯤꯕꯁꯤ. ꯑꯗꯨꯅꯗꯤ ꯔꯕꯤꯀꯨꯃꯥꯔꯒ ꯇꯅꯧꯕꯤꯒ ꯃꯔꯤ ꯂꯩꯅꯕꯗ ꯀꯔꯤ ꯉꯥꯛꯐꯝ ꯊꯣꯛꯄꯒꯦ? ꯃꯁꯤꯁꯨ ꯃꯇꯝꯅ ꯄꯨꯔꯛꯄ ꯑꯍꯣꯡꯕꯅꯤ, ꯀꯔꯝꯅ ꯍꯥꯏꯔꯣꯏꯗꯒꯦ? ꯔꯕꯤꯀꯨꯃꯥꯔꯒ ꯇꯅꯧꯕꯤꯒꯗꯤ ꯍꯛꯊꯦꯡꯅꯅ ꯃꯀꯥ ꯐꯣꯡꯈꯤꯗꯕꯅꯤ. ꯐꯥꯕ ꯉꯝꯗꯕ ꯑꯔꯣꯟꯕ ꯀꯌꯥ ꯑꯃꯁꯨ ꯂꯩꯔꯝꯃꯣꯏ ꯍꯥꯏꯅꯤꯡꯉꯥꯏꯁꯨ ꯂꯩꯇꯦ. ꯆꯔꯩ ꯅꯣꯡꯒꯝꯅꯗꯨꯅ ꯑꯁꯤꯡꯕ ꯁꯥꯗꯨꯅ ꯀꯌꯥ ꯑꯃꯁꯨ ꯂꯩꯔꯝꯕ ꯌꯥꯏ. ꯋꯥꯔꯤꯁꯤꯗ ꯄꯥꯟꯕ ꯃꯤ ꯌꯥꯎꯔꯝꯒꯗ꯭ꯔꯥ ꯆꯤꯡꯅꯗꯕ ꯉꯝꯗꯦ. ꯃꯈꯣꯏꯁꯤꯡꯗꯨꯅ ꯇꯥꯔꯕꯗꯤ ꯁ꯭ꯋꯥꯏ ꯁ꯭ꯋꯥꯏ ꯂꯥꯎꯕ ꯍꯥꯏꯕꯁꯤꯃꯗꯤ ꯁꯣꯏꯗ꯭ꯔꯕꯅꯤ. ꯋꯥꯔꯤꯁꯤ ꯇꯥꯕꯗꯒꯤ ꯑꯀꯤꯕ ꯄꯣꯛꯇꯨꯅ ꯑꯔꯥꯟꯕ ꯈꯣꯡꯐꯝꯗꯒꯤ ꯍꯟꯗꯣꯛꯄꯁꯨ ꯑꯣꯏꯔꯁꯅꯨ. ꯑꯃꯔꯣꯝꯗ ꯔꯕꯤꯀꯨꯃꯥꯔꯒ ꯇꯅꯧꯕꯤꯒ ꯊꯣꯛꯂꯛꯄꯁꯤ ꯌꯥꯝꯅ ꯐꯔꯦ. ꯁꯃꯥꯖ ꯑꯁꯤꯒꯤ ꯁꯛꯌꯦꯡ ꯃꯤꯡꯁꯦꯟ ꯑꯣꯏꯅꯔꯒꯅꯤ. ꯐꯖꯗꯕꯒꯤ ꯃꯇꯧꯗꯨ ꯃꯕꯥꯅꯤꯅ ꯄ꯭ꯔꯃꯥꯟ ꯑꯣꯏꯅꯔꯅꯤ. ꯃꯤꯡꯁꯦꯟ ꯌꯦꯡꯂꯒ ꯑꯃꯣꯠꯄ ꯐꯖꯗꯕ ꯎꯕꯒꯨꯝ ꯃꯕꯥꯅꯤꯒꯤ ꯐꯖꯗꯕ ꯑꯃꯣꯠꯄꯁꯤ ꯎꯔꯒ ꯈꯔ ꯃꯈꯩꯗꯤ ꯈꯟꯊꯅꯔꯒꯅꯤ. ꯃꯁꯤꯗꯕꯨ ꯈꯟꯊꯕ ꯉꯝꯗ꯭ꯔꯕꯗꯤ ꯆꯨꯝꯃꯨ ꯌꯥꯔꯣꯏꯗꯕ ꯍꯨꯏ ꯃꯃꯩ ꯇꯥꯔꯦ. ꯀꯔꯤꯕꯨ ꯀꯥꯟꯅꯒꯅꯤ? ꯍꯌꯤꯡ ꯐꯥꯎꯕ ꯍꯨꯝꯕ ꯉꯝꯗꯕ ꯃꯃꯩꯗꯨꯅ ꯂꯩꯇꯦꯡꯒꯤꯗꯃꯛꯇ ꯄꯥꯟꯕ ꯇꯥꯔꯦ. ꯁꯝꯅ ꯍꯥꯏꯔꯕꯗ ꯄ꯭ꯔꯤꯊꯤ ꯂꯨꯝꯅꯕ ꯍꯥꯏꯕꯗꯨꯅꯤ. ꯑꯁꯨꯛ ꯇꯨꯀꯠꯆꯕ ꯁꯔꯝꯆꯠ ꯑꯁꯤꯕꯨ ꯃꯇꯧ ꯇꯝꯒꯅꯤ ꯍꯥꯏꯕꯁꯤꯗꯤ ꯐꯅ ꯂꯨꯏ. ꯅꯪꯅ ꯇꯧꯔꯤꯕ ꯊꯕꯛꯇꯨ ꯂꯥꯜꯂꯦ ꯍꯥꯏꯗꯨꯅ ꯗꯥꯏꯔꯦꯛ ꯍꯥꯏꯕ ꯌꯥꯗꯕꯒꯤ ꯂꯤꯂꯥ ꯗ꯭ꯔꯃꯥꯗ ꯎꯠꯊꯣꯛꯄꯅꯤ. ꯅꯥꯀꯣꯏꯅꯅ ꯃꯁꯥ ꯃꯁꯥꯗ ꯈꯪꯍꯟꯕꯅꯤ. ꯑꯗꯨꯅꯕꯨ ꯂꯤꯂꯥꯗꯤ ꯁꯃꯥꯖꯀꯤ ꯃꯤꯡꯁꯦꯟꯅꯤ ꯍꯥꯏꯅꯔꯤꯕꯅꯤ. ꯅꯨꯡꯊꯤꯡꯒꯤ ꯄꯨꯡ 1ꯒ ꯃꯤꯅꯤꯠ 90 ꯆꯞ ꯆꯥꯅ ꯇꯥꯔꯦ. ꯃꯇꯝꯁꯤꯃꯛꯇꯗ ꯏꯝꯐꯥꯜꯒꯤ ꯑꯈꯟꯅꯕ ꯍꯣꯇꯦꯜ ꯑꯃꯒꯤ ꯃꯄꯥ ꯑꯣꯏꯔꯞꯅ ꯂꯧꯕ ꯀꯨꯏꯗ꯭ꯔꯤꯕ ꯑꯉꯥꯡꯕ ꯃꯆꯨꯒꯤ ꯑꯍꯟꯕ ꯀꯥꯔ ꯑꯃꯅ ꯇꯞꯅ ꯊꯧꯖꯤꯜꯂꯛꯑꯒ ꯈꯥꯝꯃꯔꯤ. ꯍꯦꯛ ꯈꯥꯝꯕꯒ ꯃꯐꯝꯗꯨꯗ ꯉꯥꯏꯍꯥꯛꯇꯤ ꯇꯨꯃꯤꯟꯅ ꯂꯩ. ꯀꯅꯥꯁꯨ ꯀꯥꯔꯗꯨꯗꯒꯤ ꯊꯣꯔꯛꯇꯦ. ꯑꯁꯨꯝꯅ ꯉꯥꯏꯍꯥꯛ ꯂꯩꯔꯕ ꯃꯇꯨꯡ ꯆꯥꯎꯔꯥꯛꯅ ꯃꯤꯅꯤꯠ 4ꯃꯨꯛ ꯂꯩꯔꯒ ꯀꯥꯔꯗꯨꯒꯤ ꯃꯃꯥꯡ ꯊꯪꯕ ꯊꯣꯡ ꯑꯅꯤꯗꯨ ꯃꯇꯝ ꯑꯃꯠꯇꯗ ꯆꯞ ꯃꯥꯟꯅꯅ ꯍꯥꯡꯗꯣꯔꯛꯏ. ꯍꯦꯛ ꯍꯥꯡꯗꯣꯔꯛꯄꯒ ꯗ꯭ꯔꯥꯏꯚꯔ ꯐꯝꯐꯝꯗꯨꯗꯒꯤ ꯃꯔꯦꯞ ꯋꯥꯡꯕ
Masa nanba masak matau fazaba nupa ama kumtharai madugi hek thanaba mikuptana khongaw jin sepi kangchet machugi t-shirt litpi masak matau yamna fajabi nupi ama khakna mana famni badugi thongda kumtharai nupi asi atai kanasinati Tanawbi कार अदुदगी हेक कुमथरपगा अकोइबदा सखंबा कना कना लेबगे हाइदुना कोइने येंगलाई मसिना ताकपदी मबुक मांबगे हौनाबा हुरामा मकोक्ता नापिपई हाबगुंबा जातनी असमना ngahak yenglaka mana singnaribadu udraduna masananba mare wangbadugi matung induna hotel aduda saminaki ngasidegi sahi ahumlonggi mamangdani Chandra Kumar amadi mataima fataba lambi aduda khongthangjin khirbase adubo mahakna manamani na hankide imung asigi amadi mayambagi ija yengduna aduma tumina laisingki kanana su khangda udanaba tabu manungda hapsilaga makhumse na khumsilaga thamkibagum magi thamoidagi hendo hankidre sararenda tinsikalaga maide tarapagi apambagi mataudu mana tawkhidre adubo maduna hanagi lainagi mathakta anauba laina ama hapsimadawna tawki saba yakide tumba yakide pothafam khangdaba habudu oiki sauningba amadi nungaitabana khalaro haba yadabagum madudada adum khandana laiki masina maram oiduna hanadagi hena masa nungai handaba habudu oiki ayama matamda cintada tawduna laiki asumna nungaita larapana haujiti sahi om surakle maraksida Tanawbi mirolaki mana mirolakpa asida mapuraba Sujakuma hainingai leitana haraujaki khutna thalamba phangboda nungaibagum nungaiki matam kuinadagi mamita masa uba phangnaroidra khanba wajaramba numituda punama mangki harauba nungaibatana mikup khuding khongthang khuding taibam pharokadoriba masagida makhanki adubu angakpani haraubadu mahamatandana harauba oiki mahakta natana manapa aninasu harapam thokbadu oikhide amuka hena Chandra Kumar na haraukide handaki thajaba mangba habasi kayada lukhrabano sanalupa lantu mangbadi kharata mangmani thajaba manglabadi punamakta mangmani habadu masumle amupu thajakhijabadi tungda phana phaba samrak tawdunasu thajabadi mangamdre Chandra Kumar na Tanawbida mahaki thajaba leitre Pokadoriba anga asi mahana yamna chingnei haidunasu makadi phongkide mayambagi haraujaba nunghajaba matawsida mahakna nunghaitaba matawdu uningkhide tasengbadi pokadoriba angangsi Sujakuma masamakini angangi mapadi mamatana khangi phana lanba orabasu Tanawbisu miyobani amada legedaba afafatagi gyandu mangonda sileribani ngausinagi habagum ngausinabani mahaksu mapuraba nungsiribani sahi manga taruk chupna nungsinaraba matungda mapurabaga luhongduna leminakhibani masisu mathang lakadoriba waridagi soidana khangani mahakna karigi mapurabagi aningba apamba khangloidoribano phare masida sangna hairoi phajaba wanate supnagi Sujakumagi asengma masane habsidagi hena hairosi Chandra Kumar na chingnaribasu lande Karidi upalai masana thaksaba langda masana pui haba paro lai adubu handakisidi masada thubata natana masasu yauna thugadoribani masigi senasu Tanawbi masana punsi supa pugadoribani Chandra Kumar na matai Tanawbibu hena thajakhiribasi manaupa Ravi Kumarga aramba mari lainarami habagi wangaksinati madudagi hena thajaningai oidaba kayama mana tawki masidani Tanawbina yamna sauna soikribasi hangoina tukasaba madawre habagi mangonda ikaiba masi amta lekhide ahoina dum tawge habagi matagum aduda satlibani adada satlibani haiduna yumgi makhada ngahakta lekhide madusu ningtina keraga matamgi phije setlagani asumna chingna hamba yaba thabaktu Tanawbina toina tawki masida Chandra Kumar na mataimabu karamna khangani mahana mataimabu sunu nungsikhide suinge ningkhide chathok khotopa matamda Tanawbibu onarabadi mangon oiro haiduna
ꯃꯥ ꯂꯩꯇ꯭ꯔꯕ ꯀꯥꯟꯗ ꯃꯤꯔꯛ ꯇꯥꯛꯂꯛ ꯌꯦꯡꯂꯒ ꯆꯠꯂꯤꯕꯅꯤ ꯈꯜꯂꯤ ꯊꯃꯣꯏꯗ ꯃꯌꯥꯝꯕꯅ ꯂꯧꯕꯒꯤ ꯑꯗꯨ ꯏꯇꯩꯃ ꯀꯧꯕꯅꯤ ꯉꯈꯥꯅꯤ ꯃꯥꯕꯨ ꯀꯔꯤꯗ ꯂꯧꯈꯠꯅꯤꯡꯉꯥꯏ ꯂꯩꯕꯒꯦ ꯁꯛꯇꯥꯁꯤꯒ ꯍꯥꯏꯕ ꯋꯥꯍꯩꯁꯤ ꯅꯠꯇꯅ ꯅꯣꯡꯃ ꯇꯟꯖꯥ ꯆꯥꯕ ꯑꯃꯗ ꯆꯟꯗ꯭ꯔꯀꯨꯃꯥꯔ ꯃꯌꯥꯝꯕ ꯁꯨꯔꯖꯀꯨꯃꯥꯔꯒꯤ ꯃꯅꯥꯛꯇ ꯆꯪꯂꯒ ꯅꯥꯀꯣꯏꯅꯅ ꯍꯥꯏꯈꯤ ꯇꯥꯃꯣꯆꯧ ꯏꯇꯩꯃꯁꯦ ꯑꯉꯥꯡꯅꯤ ꯑꯩꯈꯣꯏꯅ ꯍꯥꯏꯕꯗꯤ ꯐꯖꯗꯦ ꯑꯗꯨꯅ ꯇꯥꯃꯣꯆꯧꯅ ꯃꯤꯠꯌꯦꯡ ꯈꯔ ꯍꯦꯟꯅ ꯆꯪꯕꯤꯌꯨ ꯃꯗꯨꯗ ꯁꯨꯔꯖꯀꯨꯃꯥꯔꯅ ꯃꯅꯥꯎꯅ ꯃꯌꯥꯝꯕꯗ ꯍꯪꯀꯠꯅ ꯋꯥꯔꯛꯄ ꯃꯥꯟꯕ ꯋꯥꯍꯩꯗꯨꯗ ꯍꯥꯏꯔꯞ ꯏꯀꯥꯏꯕ ꯐꯥꯎꯏ ꯑꯗꯨꯒ ꯇꯞꯅ ꯍꯥꯏꯔꯛꯏ ꯃꯍꯥꯛꯀꯤ ꯂꯝꯆꯠ ꯁꯥꯖꯠꯇ ꯀꯔꯤ ꯅꯨꯡꯉꯥꯏꯇꯕ ꯎꯔꯦ ꯀꯔꯤꯁꯨ ꯅꯨꯡꯉꯥꯏꯇꯕ ꯎꯕ ꯅꯠꯇꯦ ꯇꯥꯃꯣꯆꯧ ꯑꯗꯨꯗ ꯍꯥꯏꯕꯤꯅꯕ ꯆꯩꯕꯤꯅꯕ ꯂꯩꯇꯕꯒꯤ ꯃꯑꯣꯡꯗ ꯄꯪꯁꯦꯠ ꯆꯠꯄꯁꯤ ꯃꯅꯥꯎ ꯑꯃ ꯑꯣꯏꯅ ꯑꯩꯈꯣꯏꯅ ꯇꯧꯍꯟꯖꯅꯤꯡꯗꯦ ꯃꯃꯩꯗ ꯇꯥꯃꯣꯆꯧꯕꯨ ꯃꯤꯃꯥꯡ ꯊꯣꯛꯂꯛꯀꯗ꯭ꯔꯥ ꯆꯤꯡꯅꯖꯩ ꯏꯇꯩꯃꯁꯦ ꯃꯍꯥꯛ ꯃꯧꯅꯦ ꯍꯥꯏꯕꯒꯤ ꯋꯥꯈꯜ ꯂꯩꯇꯕ ꯃꯥꯜꯂꯤ ꯃꯗꯨꯗ ꯁꯨꯔꯖꯀꯨꯃꯥꯔ ꯏꯀꯥꯏ ꯅꯨꯡꯁꯤ ꯌꯥꯅꯅ ꯍꯥꯏꯔꯛꯏ ꯌꯥꯝꯅ ꯍꯦꯟꯖꯤꯟꯅ ꯈꯜꯂꯨꯅꯨꯗ ꯃꯇꯝꯁꯦ ꯌꯥꯝꯅ ꯆꯥꯎꯈꯠꯂꯕꯅꯤ ꯆꯟꯗ꯭ꯔꯀꯨꯃꯥꯔ ꯋꯥ ꯃꯈꯥ ꯇꯥꯕ ꯉꯝꯗ꯭ꯔꯦ ꯇꯨꯃꯤꯟꯅ ꯊꯣꯛꯂꯛꯏ ꯃꯌꯥꯝꯕꯅ ꯏꯀꯥꯏ ꯅꯨꯡꯁꯤ ꯌꯥꯅꯔꯦ ꯍꯥꯏꯕꯁꯤ ꯈꯪꯂꯦ ꯍꯦꯟꯖꯤꯟꯅ ꯍꯥꯏꯔꯨꯔꯕꯗꯤ ꯑꯐꯕ ꯑꯣꯏꯔꯣꯏ ꯈꯟꯗꯨꯅ ꯇꯞꯅ ꯊꯣꯔꯛꯄ ꯇꯥꯈꯤ ꯑꯁꯨꯝꯅ ꯍꯥꯏꯔꯦ ꯀꯗꯥꯏ ꯍꯥꯏꯗ꯭ꯔꯦ ꯀꯗꯥꯏ ꯇꯧꯗꯨꯅ ꯅꯨꯡꯉꯥꯏꯇ ꯂꯩꯔꯛꯄꯅ ꯍꯧꯖꯤꯛꯇꯤ ꯇꯅꯧꯕꯤ ꯃꯀꯨ ꯃꯊꯥ ꯁꯨꯔꯗꯨꯅ ꯃꯆꯥꯅꯨꯄꯥ ꯑꯃ ꯎꯅꯔꯦ ꯃꯗꯨꯗ ꯁꯨꯔꯖꯀꯨꯃꯥꯔ ꯅꯨꯡꯉꯥꯏꯕꯒꯤ ꯉꯝꯈꯩ ꯂꯩꯈꯤꯗ꯭ꯔꯦ ꯋꯥꯉꯥꯡ ꯈꯨꯗꯤꯡ ꯂꯣꯏꯔꯛꯄꯗ ꯅꯣꯛꯆꯩ ꯑꯉꯥꯡꯒꯤ ꯃꯁꯛ ꯎꯗ꯭ꯔꯤꯉꯩꯗ ꯑꯉꯥꯡꯒꯤ ꯃꯃꯤꯡ ꯊꯣꯟꯈꯤ ꯀꯨꯏꯅ ꯀꯨꯟꯗꯨꯅ ꯂꯩꯔꯝꯕ ꯏꯆꯥ ꯀꯣꯟꯗꯨꯝ ꯂꯥꯛꯂꯦ ꯍꯥꯏꯗꯨꯅ ꯅꯣꯛꯆꯩ ꯃꯥꯏꯊꯣꯡ ꯃꯀꯥ ꯂꯥꯝꯅ ꯈꯪꯅ ꯆꯥꯟꯅꯔꯕ ꯃꯌꯥꯝ ꯑꯃ ꯕꯥꯇꯣꯟ ꯇꯧꯗꯨꯅ ꯆꯥꯎꯅ ꯁ꯭ꯋꯁꯇꯤ ꯁꯣꯟꯈꯤ ꯑꯃꯔꯣꯝꯗ ꯔꯕꯤꯀꯨꯃꯥꯔꯗꯤ ꯄꯨꯔꯥ ꯂꯣꯏꯔꯦ ꯁꯤꯕ ꯉꯝꯗꯕꯒꯤ ꯍꯤꯡꯂꯦ ꯍꯥꯏꯕꯗꯨ ꯃꯉꯥꯏꯔꯦ ꯀꯔꯤ ꯅꯨꯡꯒꯤꯅꯣ ꯍꯥꯏꯕꯗꯨ ꯃꯌꯧꯔꯦ ꯈꯜꯂꯨꯔꯒ ꯃꯊꯃꯣꯏꯗꯨ ꯄ꯭ꯔꯣꯛ ꯆꯥꯛꯂꯦ ꯅꯤꯡꯉꯝꯗꯕꯅꯁꯨ ꯃꯁꯥꯗ ꯄꯤꯛ ꯊꯜꯂꯦ ꯃꯥꯅ ꯂꯪꯖꯔꯨꯔꯤꯕꯁꯤ ꯃꯌꯥꯝꯕꯗꯅꯤꯀꯣ ꯍꯦꯛ ꯈꯜꯂꯨꯕ ꯃꯤꯀꯨꯞꯇ ꯃꯁꯥꯗꯨ ꯁ꯭ꯋꯥꯏ ꯂꯥꯎꯏ ꯈꯜꯂꯛꯏ ꯑꯁꯨꯝꯅ ꯑꯣꯏꯒꯅꯤ ꯍꯥꯏꯕꯁꯤ ꯍꯥꯟꯅ ꯈꯪꯂꯝꯂꯕꯗꯤꯀꯣ ꯍꯥꯏꯅ ꯀ꯭ꯔꯥꯏꯝ ꯇꯧꯔꯤꯕ ꯀꯥꯡꯕꯨꯁꯤꯡꯗ ꯑꯁꯨꯝꯅ ꯍꯥꯏꯅꯤꯡꯉꯛꯏ ꯀ꯭ꯔꯥꯏꯝ ꯇꯧꯗ꯭ꯔꯤꯉꯩ ꯃꯃꯥꯡꯗ ꯀ꯭ꯔꯥꯏꯝꯗꯨꯅ ꯑꯣꯏꯔꯛꯀꯗꯕ ꯐꯜꯗꯨ ꯎꯕꯤꯌꯨ ꯀꯔꯤꯁꯨ ꯂꯩꯇꯕ ꯉꯥꯏꯍꯥꯛꯇꯪꯒꯤ ꯑꯣꯏꯕ ꯑꯅꯤꯡꯕ ꯑꯄꯥꯝꯕ ꯑꯃꯒꯤꯗꯃꯛ ꯄꯨꯟꯁꯤꯕꯨ ꯑꯁꯨꯛ ꯌꯥꯝꯅ ꯂꯩꯈꯥ ꯇꯥꯍꯟꯕ ꯆꯨꯝꯗꯦ ꯏꯀꯥꯏꯐꯝ ꯊꯣꯛꯄ ꯑꯃꯗ ꯏꯀꯥꯏꯕꯁꯤ ꯂꯝꯆꯠ ꯅꯥꯏꯗꯕ ꯑꯣꯛꯇꯕ ꯑꯃꯅ ꯏꯀꯥꯏꯕꯒ ꯃꯔꯨ ꯆꯪꯕ ꯃꯤ ꯑꯃꯅ ꯏꯀꯥꯏꯕꯗꯤ ꯏꯀꯥꯏꯕ ꯉꯥꯛꯇ ꯑꯣꯏꯔꯕꯁꯨ ꯆꯥꯡꯗꯥꯗꯤ ꯃꯥꯟꯅꯗꯦ ꯑꯣꯛꯇꯕ ꯑꯃꯅ ꯏꯀꯥꯏꯕꯗꯤ ꯋꯥꯈꯜ ꯈꯟꯊꯕ ꯉꯝꯗꯕꯅ ꯏꯀꯥꯏꯔꯤꯉꯩ ꯃꯇꯝ ꯈꯔꯗꯨꯅ ꯂꯣꯏꯔꯦ ꯑꯗꯨꯒ ꯃꯔꯨ ꯆꯪꯕ ꯃꯤꯅ ꯏꯀꯥꯏꯕꯗꯤ ꯃꯀꯣꯛꯇ ꯃꯈꯨꯠꯅ ꯁꯧꯗꯨꯅ ꯎꯪꯗꯨꯅꯇ ꯂꯩ ꯍꯟꯗꯛ ꯔꯕꯤꯀꯨꯃꯥꯔꯅ ꯏꯀꯥꯏꯕꯁꯤꯗꯤ ꯍꯥꯏꯔꯨꯗꯅ ꯀꯥꯟꯅꯗ꯭ꯔꯦ ꯃꯤꯀꯨꯞ ꯈꯨꯗꯤꯡ ꯃꯁꯥꯅ ꯃꯁꯥꯕꯨ ꯅꯤꯟꯗꯥ ꯇꯧꯖꯗꯨꯅꯇ ꯃꯔꯩꯔꯦ ꯇꯁꯦꯡꯕꯗꯤ ꯔꯕꯤꯀꯨꯃꯥꯔ ꯑꯗꯨꯛ ꯍꯥꯛꯅ ꯆꯣꯞꯄ ꯑꯗꯨꯛ ꯍꯥꯛꯅ ꯀꯥꯝꯕ ꯃꯤꯁꯛ ꯑꯃꯗꯤ ꯅꯠꯇꯦ ꯃꯍꯥꯛꯅ ꯀꯥꯝꯕ ꯆꯣꯞꯄ ꯑꯃ ꯑꯣꯏꯔꯝꯂꯕꯗꯤ ꯆꯍꯤ 35 ꯆꯨꯞꯅ ꯇꯔꯨꯅ ꯇꯁꯦꯡꯅ ꯂꯩꯔꯝꯃꯤꯕꯗꯨ ꯂꯩꯔꯝꯃꯣꯏ ꯄꯩꯁꯥꯒꯤ ꯑꯋꯥꯠꯄ ꯂꯩꯇꯕ ꯃꯥꯅ ꯀꯔꯤꯒꯤ ꯑꯄꯥꯝꯕ ꯊꯨꯡꯂꯣꯏꯗꯒꯦ ꯇꯅꯧꯕꯤ ꯅꯠꯇꯕ ꯀꯅꯥꯒꯨꯝꯕꯤ ꯑꯃꯅ ꯃꯊꯩꯃ ꯑꯣꯏꯔꯝꯃꯕꯗꯤ ꯉꯁꯤ ꯃꯥꯅ ꯂꯥꯜꯂꯤꯕꯁꯤ ꯂꯥꯜꯂꯝꯃꯣꯏ ꯂꯥꯏꯔꯤꯛ ꯍꯩꯕ ꯋꯥꯈꯜ ꯂꯩꯕ ꯃꯍꯥꯛꯅ ꯑꯁꯨꯛ ꯇꯨꯀꯠꯆꯕꯁꯤꯕꯨ ꯇꯧꯔꯝꯒꯗ꯭ꯔꯥ ꯍꯣꯏ ꯍꯧꯖꯤꯛꯇꯤ ꯃꯍꯥꯛ ꯋꯥꯈꯜ ꯂꯩꯕꯅꯤ ꯍꯥꯏꯕꯗ ꯌꯥꯔꯔꯣꯏ ꯋꯥꯈꯜ ꯌꯥꯎꯗꯕ ꯃꯤꯅꯤ ꯍꯥꯏꯕꯗ ꯍꯦꯟꯅ ꯄꯛꯆꯔꯅꯤ ꯋꯥꯈꯜ ꯂꯩꯔꯒꯕꯨ ꯃꯁꯤꯕꯨ ꯇꯧꯕ ꯍꯧꯅꯕ꯭ꯔꯣ ꯍꯧꯖꯤꯛꯁꯨ ꯑꯗꯨ ꯃꯉꯥꯏ ꯍꯟꯊꯅ ꯈꯟꯊꯕ ꯉꯝꯗꯕ ꯀꯥꯡꯕꯨꯁꯤꯡꯗꯗꯤ ꯀꯔꯤꯁꯨ ꯅꯥꯆꯨꯡꯗꯕ ꯌꯥꯏ ꯑꯇꯣꯞꯄ ꯀ꯭ꯔꯥꯏꯝ ꯑꯃ ꯇꯧꯔꯒ ꯍꯥꯟꯅꯒꯤ ꯏꯀꯥꯏꯕꯗꯨ ꯃꯔꯅꯥꯏ ꯀꯣꯛꯆꯈꯤꯅꯤ ꯍꯥꯏꯅ ꯈꯟꯗꯣꯛꯈꯤꯕꯁꯨ ꯌꯥꯏ ꯃꯗꯨ ꯔꯕꯤꯀꯨꯃꯥꯔꯒꯤꯗꯤ ꯅꯠꯇ꯭ꯔꯦ ꯃꯍꯥꯛꯀꯤꯗꯤ ꯇꯁꯦꯡꯅ ꯇꯅꯧꯕꯤꯒꯤ ꯁꯛꯇꯝꯗ ꯉꯥꯎꯖꯈꯤꯕꯅꯤ ꯃꯇꯩꯃꯅꯤ ꯈꯜꯂꯒ ꯉꯥꯎꯈꯤꯕꯁꯤ ꯅꯠꯇꯦ ꯑꯃꯨꯛꯇ ꯐꯥꯎꯔꯛꯇ꯭ꯔꯤꯕ ꯅꯨꯡꯁꯤꯕ ꯀꯔꯤꯅꯣ ꯍꯥꯏꯕꯗꯨ ꯇꯅꯧꯕꯤꯗ ꯐꯥꯎꯕꯅꯤ ꯃꯇꯩꯃꯗ ꯐꯥꯎꯕ ꯅꯠꯇꯦ ꯄꯥꯝꯖꯕ ꯃꯃꯜ ꯌꯥꯝꯕ ꯄꯣꯠꯁꯛ ꯑꯃ ꯑꯃꯥꯡꯕꯗ ꯇꯥꯔꯝꯕ ꯃꯇꯝꯗ ꯄꯥꯝꯖꯕꯅ ꯄꯣꯠꯁꯛꯇꯨ ꯂꯧꯈꯠꯂꯨꯕ ꯃꯇꯝꯗ ꯑꯃꯥꯡꯕꯗꯨ ꯂꯣꯏꯅꯔꯛꯄꯒꯨꯝꯕꯅꯤ ꯑꯃꯨꯛꯁꯨ ꯑꯃꯥꯡꯕꯗ ꯇꯥꯔꯅꯤ ꯈꯪꯅ ꯀꯔꯤꯒꯤ ꯄꯥꯏꯔꯣꯏꯕꯅꯣ ꯍꯥꯏꯕꯁꯨ ꯃꯉꯣꯟꯗꯗꯤ ꯄꯣꯠꯁꯛꯇꯨ ꯌꯥꯝꯅ ꯃꯃꯜ ꯌꯥꯝꯃꯤ ꯇꯥꯡꯅ ꯐꯪꯕꯅꯤ ꯈꯟꯗꯨꯅ ꯑꯃꯥꯡꯕ ꯇꯩꯔꯛꯄꯒꯤ ꯋꯥꯈꯜ ꯂꯩꯇꯕꯅꯤ ꯑꯗꯨꯅ ꯔꯕꯤꯀꯨꯃꯥꯔꯕꯨ ꯑꯗꯨꯛ ꯍꯥꯛꯅ ꯂꯥꯟꯅ ꯎꯕꯁꯨ ꯆꯨꯝꯗꯦ ꯂꯥꯟꯗꯕ ꯃꯤꯕꯨ ꯀꯅꯥ ꯂꯩꯕꯒꯦ ꯗꯁꯥꯅꯕꯨ ꯂꯥꯛꯂꯕꯗꯤ ꯐꯅ ꯁꯤꯡꯗꯨꯅꯁꯨ ꯈꯨꯗꯣꯡꯊꯤꯕ ꯅꯪꯉꯤ ꯑꯗꯨꯅ
ꯍꯟꯗꯛꯀꯤ ꯃꯇꯥꯡꯁꯤ ꯔꯕꯤ ꯀꯨꯃꯥꯔꯒꯤ ꯗꯁꯥ ꯄꯥꯏꯕꯤꯅꯤ ꯅꯨꯡꯁꯤꯕꯗ ꯈꯨꯗꯤ ꯊꯤꯕꯅꯤ ꯄꯨꯟꯁꯤꯒꯤ ꯑꯍꯥꯟꯕ ꯅꯨꯡꯁꯤ ꯁꯩꯍꯧꯗ ꯅꯨꯡꯁꯤ ꯗꯁꯥ ꯇꯥꯈꯤꯕꯅꯤ ꯃꯁꯤꯗꯅꯤ ꯑꯏꯕꯁꯤꯡꯅ ꯃꯥꯅ ꯊꯦꯡꯅꯈꯤꯕ ꯅꯥꯌꯦꯛ ꯅꯥꯌꯤꯀꯥꯒꯤ ꯅꯨꯡꯁꯤꯕꯒꯤ ꯃꯒꯨꯟ ꯂꯦꯞꯅꯔꯤꯕꯁꯤ ꯃꯗꯨꯗꯤ ꯅꯨꯡꯁꯤꯕꯗꯤ ꯑꯉꯥꯎꯕꯅꯤ ꯑꯃꯅ ꯅꯨꯡꯁꯤꯕꯗꯤ ꯍꯨꯅꯤ ꯑꯃꯅꯁꯨ ꯑꯃꯨꯛ ꯅꯨꯡꯁꯤꯕꯗꯤ ꯑꯃ꯭ꯔꯤꯇꯅꯤ ꯍꯟꯗꯛꯀꯤ ꯔꯕꯤ ꯀꯨꯃꯥꯔꯒꯤ ꯃꯇꯥꯡꯁꯤꯗꯤ ꯅꯨꯡꯁꯤꯕꯗꯤ ꯃꯤꯇꯥꯡꯕꯅꯤ ꯍꯥꯏꯕꯗꯨ ꯇꯥꯔꯦ ꯀꯌꯥꯃꯨꯛ ꯇꯥꯡꯕꯒꯦ ꯍꯥꯏꯕꯕꯨ ꯅꯨꯡꯁꯤꯕꯗꯨ ꯈꯛ ꯅꯠꯇꯅ ꯑꯇꯩ ꯀꯔꯤꯝꯇ ꯎꯈꯤꯗ꯭ꯔꯦ ꯎꯐꯝ ꯊꯣꯛꯄ ꯃꯇꯩ ꯃꯕꯨ ꯎꯗ꯭ꯔꯕꯗꯤ ꯃꯤ ꯇꯥꯡꯕ ꯍꯥꯏꯔꯨꯗꯕꯒꯤ ꯃꯔꯝ ꯂꯩꯇꯦ ꯍꯧꯖꯤꯛꯇꯤ ꯃꯍꯥꯛ ꯈꯨꯗꯣꯡꯊꯤꯕ ꯅꯨꯃꯤꯠ ꯑꯗꯨꯗꯒꯤ ꯆꯍꯤ 3ꯁꯤ ꯃꯌꯨꯝꯗ ꯉꯥꯏꯍꯥꯛꯇ ꯂꯩꯇ꯭ꯔꯦ ꯃꯌꯨꯝꯗꯣ ꯃꯍꯥꯛꯀꯤꯗꯤ ꯌꯥꯝꯅ ꯍꯥꯀꯠꯆꯕ ꯇꯤꯂꯥꯏꯈꯨꯝꯕꯤ ꯃꯈꯨꯟꯒꯨꯝꯂꯦ ꯃꯌꯥꯝꯕ ꯑꯅꯤꯗ ꯃꯅꯤꯡ ꯇꯝꯅ ꯀꯧꯕꯁꯨ ꯉꯝꯗ꯭ꯔꯦ ꯃꯤꯀꯨꯞ ꯑꯃ ꯐꯥꯎꯕ ꯃꯥꯌꯣꯛꯅꯅ ꯂꯩꯕ ꯉꯝꯗ꯭ꯔꯦ ꯃꯌꯥꯝꯕ ꯑꯅꯤꯕꯨ ꯎꯅꯕ ꯉꯝꯗꯕꯗꯒꯤ ꯀꯣꯏꯆꯦꯟ ꯆꯦꯟꯗꯨꯅ ꯈꯥꯡꯂꯦ ꯅꯤꯁꯥ ꯑꯃꯠꯇ ꯆꯥꯔꯛꯇꯕ ꯃꯍꯥꯛꯅ ꯇꯥꯏꯅꯐꯝ ꯈꯪꯗꯕꯗꯒꯤ ꯌꯨꯗ ꯊꯛꯇꯨꯅ ꯂꯩꯔꯦ ꯌꯨ ꯊꯛꯂꯒ ꯍꯦꯟꯅ ꯄꯣꯊꯥꯒꯗ꯭ꯔꯥ ꯍꯥꯏꯔꯒ ꯍꯦꯟꯅ ꯃꯩ ꯆꯨꯔꯛꯄꯒꯨꯝ ꯇꯧꯈꯤ ꯀꯥꯎꯊꯣꯛꯂꯒꯦ ꯈꯜꯂꯔꯣꯏ ꯍꯥꯏꯕꯁꯨ ꯅꯨꯃꯤꯠꯇꯨꯒꯤ ꯑꯀꯤꯕ ꯁꯛꯇꯝꯗꯨ ꯍꯦꯛꯇ ꯅꯤꯡꯁꯤꯡꯂꯛꯏ ꯅꯨꯃꯤꯠ ꯑꯗꯨꯗ ꯃꯌꯥꯝꯕ ꯆꯟꯗ꯭ꯔꯀꯨꯃꯥꯔꯅ ꯍꯥꯏꯈꯤꯕ ꯋꯥꯍꯩ ꯑꯅꯤꯗꯨ ꯍꯦꯛ ꯅꯤꯡꯁꯤꯡꯂꯨꯕ ꯃꯇꯝꯗ ꯃꯁꯥꯗ ꯆꯩꯅꯥ ꯄꯤꯔꯛꯄꯒꯨꯝ ꯑꯉꯥꯎ ꯑꯐꯩꯒꯨꯝꯈꯤ ꯑꯁ ꯍꯥꯏꯅꯁꯨ ꯁꯟꯗꯣꯛꯈꯤ ꯅꯣꯡꯃ ꯅꯨꯡꯊꯤꯜ ꯑꯃꯗ ꯆꯥꯎꯔꯕ ꯌꯨꯝ ꯑꯗꯨꯗ ꯃꯍꯧꯁꯥꯒꯨꯝ ꯔꯕꯤ ꯀꯨꯃꯥꯔ ꯑꯃꯗꯤ ꯇꯅꯧꯕꯤ ꯃꯈꯣꯏ ꯑꯅꯤꯇ ꯂꯩꯔꯝꯃꯤ ꯃꯊꯛꯇꯁꯨ ꯍꯥꯏꯈ꯭ꯔꯦ ꯌꯨꯝ ꯑꯁꯤꯅ ꯂꯩꯔꯤꯕ ꯏꯪꯈꯣꯜ ꯑꯁꯤꯒꯤ ꯑꯀꯣꯏꯕ ꯄꯨꯝꯅꯃꯛ ꯆꯦꯛꯄꯅ ꯈꯥꯖꯤꯟꯈꯤꯕꯗꯒꯤ ꯃꯄꯥꯟꯒꯤ ꯅꯤꯟ ꯈꯣꯡꯕ ꯀꯌꯥ ꯇꯥꯗꯦ ꯑꯗꯨꯒ ꯃꯅꯨꯡꯗ ꯂꯩꯔꯤꯕ ꯃꯤꯁꯤꯡꯒꯤ ꯃꯤꯅꯤꯟꯁꯨ ꯃꯄꯥꯟꯗ ꯇꯥꯗꯦ ꯍꯥꯏꯗꯨꯅ ꯃꯁꯤꯒꯤ ꯈꯨꯗꯣꯡꯆꯥꯕ ꯂꯧꯗꯨꯅ ꯅꯨꯡꯁꯤ ꯆꯦꯛꯂꯥ ꯑꯅꯤꯗꯨꯅ ꯁꯔꯒꯒꯨꯝꯕ ꯌꯨꯝ ꯑꯗꯨ ꯅꯣꯔꯣꯛꯀꯤ ꯌꯨꯝ ꯑꯣꯟꯊꯣꯛꯈꯤ ꯑꯗꯨꯕꯨ ꯀꯨꯏꯈꯤꯗꯦ ꯈꯨꯗꯤꯡꯃꯛ ꯏꯀꯥꯏ ꯐꯨꯔꯨꯞ ꯈꯨꯝꯂꯛꯈꯤ ꯄꯥꯞꯀꯤ ꯊꯕꯛ ꯀꯨꯏꯗꯦ ꯍꯥꯏꯕꯗꯨ ꯆꯞ ꯆꯥꯅ ꯑꯣꯏꯈꯤ ꯏꯁꯣꯔꯅ ꯇꯧꯍꯩꯗꯕ ꯇꯧꯒꯅꯨ ꯈꯜꯍꯩꯗꯕ ꯈꯟꯒꯅꯨ ꯍꯥꯏꯗꯨꯅ ꯆꯩꯔꯥꯛ ꯄꯤꯔꯛꯄꯒ ꯆꯞ ꯃꯥꯟꯅꯈꯤ ꯇꯁꯦꯡꯅꯃꯛꯀꯤꯁꯨ ꯄꯥꯄꯤꯅ ꯃꯥꯏ ꯄꯥꯛꯄ ꯍꯥꯏꯕꯁꯤ ꯑꯣꯏꯊꯣꯛꯇꯦ ꯏꯄꯥ ꯏꯄꯨꯒꯤ ꯄꯥꯎꯔꯧꯗ ꯍꯥꯛꯅ ꯍꯤꯒꯠꯀꯅꯨ ꯈꯦꯅꯝ ꯅꯝꯗꯨꯅ ꯇꯣꯛꯀꯅꯤ ꯍꯥꯏꯕꯗꯨꯒ ꯆꯞ ꯃꯥꯟꯅꯈꯤ ꯅꯨꯃꯤꯠ ꯑꯗꯨꯗ ꯔꯕꯤ ꯀꯨꯃꯥꯔ ꯇꯅꯧꯕꯤ ꯈꯦꯅꯝ ꯅꯝꯈꯤ ꯈꯦꯅꯝ ꯅꯝꯒꯗꯕꯁꯤꯅ ꯑꯣꯏꯔ ꯃꯥꯜꯂꯦ ꯃꯕꯥꯅꯤꯅ ꯑꯁꯨꯛ ꯌꯥꯝꯅ ꯆꯦꯛꯁꯤꯟꯗ꯭ꯔꯤꯕꯁꯤꯁꯨ ꯀꯌꯥꯃꯨꯛ ꯆꯦꯛꯁꯤꯟꯗꯕꯒꯦ ꯍꯥꯏꯕꯕꯨ ꯊꯣꯡ ꯐꯥꯎꯕ ꯄꯨꯅꯥ ꯊꯥꯈꯤꯗꯦ ꯀꯔꯤꯁꯨ ꯊꯧꯁꯥꯗꯅ ꯁꯪꯁꯥꯔꯁꯤꯒꯤ ꯃꯅꯨꯡꯗ ꯑꯅꯧꯕ ꯁꯪꯁꯥꯔ ꯑꯃ ꯁꯦꯝꯂꯦ ꯈꯟꯅ ꯅꯨꯡꯉꯥꯏꯈꯤ ꯅꯨꯃꯤꯠ ꯑꯁꯤ ꯆꯟꯗ꯭ꯔꯀꯨꯃꯥꯔ 12 ꯈꯖꯤꯛꯇꯪ ꯍꯦꯜꯂꯛꯄ ꯃꯇꯝꯗ ꯃꯁꯥ ꯅꯨꯡꯉꯥꯏꯇ꯭ꯔꯦ ꯍꯥꯏꯗꯨꯅ ꯁ꯭ꯀꯨꯜꯗꯒꯤ ꯉꯟꯅ ꯀꯨꯝꯂꯛꯏ ꯃꯥꯅ ꯃꯌꯨꯝ ꯍꯦꯛ ꯌꯧꯔꯛꯄꯒ ꯔꯕꯤ ꯀꯨꯃꯥꯔꯒꯤ ꯀꯥꯗ ꯅꯤꯟ ꯈꯣꯡꯕꯗꯨ ꯇꯥꯔꯝꯃꯤ ꯃꯗꯨꯗ ꯁꯥꯎꯅꯤꯡꯗꯨꯅ ꯆꯟꯗ꯭ꯔꯀꯨꯃꯥꯔ ꯈꯣꯡꯄꯥꯛꯅ ꯊꯣꯡꯗꯨ ꯀꯟꯅ ꯀꯥꯎꯔꯝꯃꯤ ꯊꯣꯡꯗꯨ ꯄꯨꯅꯥ ꯊꯥꯗꯕꯅ ꯈꯥꯡ ꯍꯥꯡꯗꯣꯛꯈꯤ ꯃꯗꯨꯗ ꯃꯅꯥꯎꯅꯨꯄꯥ ꯑꯃꯗꯤ ꯃꯇꯩꯃꯅ ꯂꯩꯔꯝꯕ ꯐꯤꯚꯝꯗꯨ ꯎꯕ ꯃꯇꯝꯗ ꯆꯟꯗ꯭ꯔꯀꯨꯃꯥꯔ ꯃꯃꯥꯏꯗꯨ ꯈꯪꯂꯩ ꯂꯩꯊꯣꯛꯏ ꯃꯇꯥꯡ ꯑꯁꯤꯗ ꯑꯣꯛꯇꯕꯤ ꯅꯨꯄꯤ ꯂꯧꯕ ꯍꯥꯏꯕ ꯋꯥꯔꯤ ꯑꯁꯤꯒꯤ ꯑꯅꯤꯁꯨꯕ ꯁꯔꯨꯛ ꯁꯔꯒ ꯃꯥꯟꯕ ꯅꯣꯔꯣꯛ ꯃꯌꯥꯝꯗ ꯇꯥꯍꯟꯖꯕ ꯂꯣꯏꯖꯔꯦ ꯃꯊꯪꯗ ꯑꯣꯛꯇꯕꯤ ꯅꯨꯄꯤ ꯂꯧꯕ ꯍꯥꯏꯕ ꯋꯥꯔꯤ ꯑꯁꯤꯒꯤ 3ꯁꯨꯕ ꯁꯔꯨꯛ ꯅꯪꯗꯗꯤ ꯃꯉꯥꯏꯔꯒꯦ ꯄꯨꯗꯨꯅ ꯂꯥꯛꯆꯒꯦ ꯃꯌꯥꯝ ꯄꯨꯝꯅꯃꯛ ꯉꯥꯏꯗꯨꯅ ꯂꯩꯕꯤꯔꯝꯃꯣ ꯑꯔꯣꯏꯕꯗ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ